ꯉꯔꯥꯡ ꯃꯟꯇ꯭ꯔꯤꯒꯁꯨ ꯋꯥꯔꯤ ꯁꯥꯟꯅꯔꯒ ꯀꯣꯜꯍꯜꯂꯔꯣꯏ ꯍꯥꯏꯔꯕ ꯃꯇꯨꯡꯗ ꯃꯣꯏꯅ ꯉꯁꯤ ꯑꯃꯨꯛ ꯁꯨꯃꯥꯏꯅ ꯇꯧꯅ ꯑꯍꯤꯡ ꯅꯣꯡꯌꯥꯏꯁꯤꯗ ꯂꯥꯛꯑꯦ꯫ ꯄ꯭ꯔꯖꯥ ꯑꯩꯈꯣꯏꯁꯤꯕꯨ ꯃꯣꯏꯅ ꯀꯔꯤ ꯈꯜꯂꯕꯅꯣ ꯈꯪꯗꯦ꯫ ꯅꯣꯏ ꯑꯅꯤ ꯑꯃ ꯀꯥꯈꯠꯂꯣ, ꯑꯅꯤ ꯑꯃ ꯀꯥꯈꯠꯂꯣ꯫ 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 ꯃꯁꯤ ꯑꯉꯥꯡꯁꯤꯅ ꯀꯔꯤꯒꯨꯝꯕ ꯁꯣꯏꯕ ꯇꯥꯔꯕꯅꯤꯅꯦ꯫ ꯁꯦꯛꯃꯥꯏ ꯄꯨꯂꯤꯁꯅ ꯈꯪꯒꯅꯤ ꯅꯣꯏ꯫ ꯅꯣꯏ ꯈꯪꯒꯅꯤꯕ ꯅꯣꯏ꯫ ꯅꯣꯏ ꯀꯩꯗꯧꯒꯦꯗꯣ ꯈꯪꯒꯅꯤ꯫ ꯅꯣꯏ꯫ ꯍꯣꯁꯄꯤꯇꯥꯜꯗ ꯄꯨꯔꯅꯤ꯫ ꯑꯉꯥꯡꯁꯤꯗꯤ ꯐꯤꯕꯝ ꯂꯨꯔꯦꯕ ꯍꯧꯖꯤꯛ꯫ ꯆꯠꯂꯣ, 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 ꯆꯠꯂꯣ꯫ ꯐꯨꯒꯗꯕꯅꯤꯀꯣ꯫ ꯁꯤꯒꯤ ꯂꯩꯁꯤꯅ ꯅꯣꯏ ꯂꯣꯏ ꯂꯧꯒꯗꯧꯕꯅꯦ꯫ ꯆꯠꯄꯗꯣ ꯁꯤꯒꯤꯅꯦ, ꯃꯥꯒꯤ ꯀꯩꯅꯣꯒꯤ ꯃꯕꯨꯛꯁꯦ ꯁꯤꯟꯇꯥ꯫ ꯉꯔꯥꯡꯗꯒꯤ ꯀꯩꯅꯣꯁꯦ, ꯑꯣꯁꯤꯗꯤ ꯏꯆꯥꯒꯨꯝꯕꯅꯦ꯫ ꯉꯔꯥꯡꯗꯤ ꯋꯥꯔꯤ ꯁꯥꯔꯦ, ꯂꯣꯟ ꯐꯥꯎꯅꯗꯦ꯫ ꯂꯣꯟ ꯐꯥꯎꯅꯗ꯭ꯔꯤꯁꯦ ꯀꯔꯤꯒꯤꯅꯣ ꯍꯥꯏꯕꯗ ꯃꯔꯝ ꯑꯃ ꯂꯩꯌꯦꯕꯀꯣ, ꯃꯔꯝ ꯑꯃ ꯂꯩꯌꯦ꯫ ꯃꯌꯥꯝꯁꯦ ꯌꯦꯡꯉꯨ ꯇꯨ꯫